ꯂꯦꯅꯤꯟꯒꯤ ꯃꯄꯨꯒꯤ ꯐꯤꯔꯣꯏꯁꯨ ꯅꯨꯃꯤꯠ 4ꯅꯤꯃꯨꯛꯇ ꯉꯥꯏꯁꯤꯜꯂꯛꯂꯦ꯫ ꯃꯔꯥꯡ ꯃꯔꯥꯡ ꯇꯧꯗꯨꯅ ꯏꯃꯨꯡꯒꯤ ꯃꯤ ꯈꯨꯗꯤꯡꯃꯛ ꯊꯕꯛ ꯂꯣꯏꯅ ꯆꯤꯜꯂꯤ꯫ ꯃꯃꯥ ꯕꯤꯃꯣꯂꯥꯅ ꯃꯆꯥꯅꯨꯄꯥ ꯂꯦꯅꯤꯟꯗ, "ꯏꯕꯨꯡꯉꯣ, ꯑꯩ ꯂꯩꯁꯤꯗꯣ ꯑꯃꯨꯛꯇ ꯂꯧꯕꯤꯔꯨꯈꯤꯒꯦꯀꯣ꯫ ꯅꯪ ꯀꯣꯜꯂꯤꯛꯀꯥꯗꯣ ꯃꯁꯤꯡ ꯁꯨꯔꯕ꯭ꯔꯥꯅ ꯌꯦꯡꯁꯤꯜꯂꯨ꯫ ꯑꯋꯥꯠ ꯑꯄꯥꯒꯥꯗꯣ ꯑꯃꯨꯛꯇ ꯌꯦꯡꯉꯝꯃꯨꯀꯣ꯫" ꯇꯣꯝꯕꯤꯅ ꯕꯤꯃꯣꯂꯥ ꯉꯁꯤ ꯂꯥꯛꯇꯨꯅ ꯃꯆꯥꯅꯨꯄꯤ ꯂꯩꯁꯤꯕꯨ ꯂꯧꯔꯅꯤ ꯍꯥꯏꯕꯁꯤ ꯂꯩꯁꯤꯗ ꯍꯥꯏꯗꯣꯛꯇ꯭ꯔꯤ꯫ ꯃꯆꯥꯅꯨꯄꯤꯒꯤ ꯅꯤꯡꯉꯥꯏ ꯇꯧꯔꯛꯀꯅꯤ ꯈꯟꯕꯗ ꯍꯥꯏꯗ꯭ꯔꯤꯕꯅꯤ꯫ ꯕꯤꯃꯣꯂꯥ ꯂꯥꯛꯂꯕꯗꯤ ꯁꯣꯏꯗꯅ ꯌꯥꯔꯅꯤ ꯈꯟꯗꯨꯅ ꯇꯧꯔꯤꯕꯅꯤ꯫ ꯍꯥꯏꯅꯈꯤꯕꯒꯤ ꯃꯇꯨꯡ ꯏꯟꯅ ꯕꯤꯃꯣꯂꯥ ꯂꯩꯁꯤꯍꯣꯏꯗ ꯂꯩꯁꯤꯕꯨ ꯂꯧꯕ ꯂꯥꯛꯏ꯫ ꯇꯣꯝꯕꯤꯅ ꯕꯤꯃꯣꯂꯥ ꯎꯕꯗ ꯍꯔꯥꯎꯅ, "ꯂꯥꯛꯑꯣ, ꯂꯥꯛꯑꯣ, ꯆꯪꯂꯛꯑꯣ꯫ ꯏꯕꯦꯝꯃ, ꯂꯣꯏꯔꯦ ꯑꯃꯨꯛꯇꯣꯏꯕ, ꯊꯕꯛ ꯃꯌꯥꯝꯁꯦ ꯀꯣꯛꯀ ꯂꯣꯏꯅ ꯉꯥꯎꯕꯖꯥꯠꯅꯤ꯫ ꯊꯧꯗꯣꯛ ꯑꯃ ꯊꯣꯛꯂꯕꯗꯤꯅꯦ, ꯈꯔ ꯑꯗꯨꯝ ꯆꯤꯜꯂꯝꯃꯗꯕꯅꯤ꯫ ꯏꯕꯦꯝꯃꯗꯤ ꯂꯣꯏꯁꯤꯟꯈ꯭ꯔꯕꯣ? ꯊꯦꯡꯂꯅꯤꯅꯦ ꯑꯩꯕꯣ꯫" ꯇꯣꯝꯕꯤꯅ ꯍꯦꯛ ꯈꯨꯝꯒꯦ ꯇꯧꯕꯒ ꯂꯩꯁꯤꯅ, "ꯃꯃꯥ, ꯂꯥꯛꯏꯔꯣ? ꯑꯆꯥꯄꯣꯠ ꯂꯩꯔꯛꯇ꯭ꯔꯣ?" "ꯂꯩꯔꯛꯇ꯭ꯔꯦ ꯉꯁꯤꯗꯤ, ꯅꯪ ꯂꯧꯕ ꯂꯥꯛꯏꯅꯤ, ꯍꯟꯕꯗ ꯂꯩꯈ꯭ꯔꯁꯦ꯫" ꯂꯩꯁꯤꯗꯤ ꯉꯛꯆꯥꯟꯅꯗꯨꯅ ꯂꯩꯔꯤꯉꯩ ꯇꯣꯝꯕꯤꯅ ꯐꯠ ꯋꯥꯔꯤꯗꯨ ꯁꯝꯖꯤꯜꯂꯛꯏ꯫ "ꯃꯃꯥ ꯕꯤꯃꯣꯂꯥ ꯂꯥꯛꯏꯁꯦ ꯅꯪ ꯂꯧꯕ ꯂꯥꯛꯏꯅꯤ꯫ ꯐꯤꯔꯣꯏꯒꯤꯅꯦ, ꯊꯕꯛ ꯃꯌꯥꯝ ꯇꯧꯕꯗ ꯈꯔ ꯃꯇꯦꯡ ꯄꯥꯡꯕꯤꯅꯕ, ꯐꯤꯔꯣꯏ ꯂꯣꯏꯗ꯭ꯔꯤ ꯐꯥꯎꯕꯅꯦ ꯃꯃꯥ ꯕꯤꯃꯣꯂꯥ ꯍꯣꯏꯗ ꯂꯩꯅꯕ꯫" "ꯑꯉꯥꯎꯕꯤꯁꯤꯗꯤ, ꯍꯥꯟꯅꯒ ꯀꯔꯤꯝꯇ ꯍꯥꯏꯔꯝꯗ꯭ꯔꯦꯅꯦꯁꯦ, ꯑꯉꯥꯡꯁꯦ ꯏꯉꯥꯎ ꯉꯥꯎꯔꯅꯤꯅꯦ꯫" ꯂꯩꯁꯤꯗꯣ ꯈꯣꯏꯗꯧꯗꯤ ꯁꯥꯎꯒꯠꯂꯤ, ꯑꯗꯨꯕꯨ ꯃꯤꯅ ꯂꯧꯕ ꯂꯥꯛꯂꯕꯅꯤꯅ ꯀꯔꯤꯁꯨ ꯍꯥꯏꯗ꯭ꯔꯤ꯫ "ꯑꯗꯨꯗꯤ ꯃꯃꯥ, ꯑꯩ ꯂꯣꯏꯁꯤꯜꯂꯨꯈꯤꯒꯦꯀꯣ꯫" "ꯍꯣꯏ, ꯍꯣꯏ, ꯂꯣꯏꯁꯤꯜꯂꯨꯔꯣ, ꯂꯣꯏꯁꯤꯜꯂꯨꯔꯣ꯫ ꯃꯃꯥ ꯉꯥꯏꯔꯝꯃꯒꯦꯀꯣ꯫" ꯂꯩꯁꯤ ꯆꯪꯈꯤꯕꯒ ꯕꯤꯃꯣꯂꯥꯅ, "ꯀꯩꯅꯣ ꯅꯪꯕꯨ ꯍꯥꯟꯅ ꯍꯥꯏꯗ꯭ꯔꯣ? ꯃꯤ ꯑꯉꯥꯡꯁꯦ ꯅꯨꯡꯉꯥꯏꯔꯝꯃꯔꯣꯏꯅꯦ꯫" "ꯍꯥꯏꯔꯨꯔꯗꯤꯅꯦ ꯌꯥꯔꯔꯣꯏꯗꯕ, ꯑꯗꯨꯒꯤꯅꯤ꯫ ꯈꯔ ꯋꯥꯠꯂꯤꯉꯩꯗꯗꯤ ꯍꯥꯏꯕꯅꯤ, ꯑꯗꯨ ꯌꯥꯅꯤꯡꯗꯕ ꯎꯠꯂꯛꯄ꯫ ꯁꯤ ꯅꯠꯇ꯭ꯔꯗꯤꯅꯦ ꯌꯥꯔꯔꯣꯏꯗꯕ꯫" ꯑꯅꯤꯗꯨ ꯄꯨꯟꯅ ꯑꯃꯨꯛ ꯅꯣꯛꯃꯤꯟꯅꯩ꯫ ꯕꯤꯃꯣꯂꯥꯅ ꯇꯨꯃꯤꯟꯅ ꯍꯥꯏꯔꯛꯏ, "ꯍꯧꯖꯤꯛꯇꯒꯤ ꯍꯧꯅꯅꯦ ꯈꯔ ꯈꯔ ꯂꯣꯏꯅꯍꯟꯗ꯭ꯔꯗꯤ ꯍꯌꯦꯡꯋꯥꯏ ꯂꯨꯍꯣꯡꯂꯝꯗꯥꯏꯗꯅꯦ ꯑꯃꯨꯛ ꯀꯣꯏꯅꯈ꯭ꯔꯅꯤ꯫ ꯑꯗꯨꯒꯤꯗꯤꯅꯦ ꯁ꯭ꯀꯨꯜ ꯅꯨꯡꯇꯤꯒꯤ ꯆꯠꯃꯤꯟꯅꯔꯤꯁꯤꯗꯤ ꯋꯥꯔꯤ ꯋꯥꯇꯥꯏꯗꯤ ꯑꯗꯨꯝ ꯇꯧꯔꯝꯒꯅꯤꯗ꯫" ꯕꯤꯃꯣꯂꯥꯅ ꯑꯃꯨꯛ, "ꯍꯟꯗꯛꯀꯤ ꯃꯇꯥꯡꯁꯦ ꯐꯖꯅ ꯇꯧꯔꯒꯦ ꯑꯩꯅ꯫ ꯑꯩꯈꯣꯏꯒꯤꯁꯤꯗꯤꯅꯦ ꯌꯥꯝ ꯄꯪꯕꯅꯤ, ꯌꯥꯝꯅ ꯆꯥꯟꯁ ꯐꯖ ꯐꯖꯕ ꯄꯤꯕꯤꯌꯨꯀꯣ꯫ ꯏꯕꯥꯅꯤꯒꯤ ꯋꯥꯁꯛꯇꯣ ꯀꯥꯏꯕ ꯌꯥꯕ ꯅꯠꯇꯦ꯫" "ꯈꯨꯂꯣꯛꯄꯤ ꯁꯥꯟꯅꯔꯤꯉꯩꯗꯒꯤ ꯁꯥꯟꯅꯈꯤꯕ ꯋꯥꯔꯤꯅꯤ, ꯀꯔꯤꯒꯤ ꯀꯥꯏꯅꯤꯒꯦ?" ꯑꯗꯨꯒ ꯑꯃꯨꯛꯁꯨ ꯑꯅꯤꯗꯨ ꯊꯋꯥꯏ ꯇꯥꯅ ꯅꯣꯛꯃꯤꯟꯅꯩ꯫ ꯑꯅꯤꯁꯤ ꯑꯉꯥꯡ ꯑꯣꯏꯔꯤꯉꯩꯗꯒꯤ ꯇꯤꯟꯅꯖꯔꯛꯄꯅꯤ꯫ ꯂꯥꯏꯕꯛ ꯃꯥꯟꯅꯗꯕꯒꯤ ꯏꯃꯨꯡꯒꯤ ꯐꯤꯕꯝ ꯈꯦꯠꯅꯔꯕꯁꯨ, ꯑꯅꯤꯁꯤꯗꯤ ꯈꯦꯠꯅꯕ ꯄꯨꯝꯅꯃꯛ ꯑꯃꯠꯇ ꯈꯟꯗꯦ꯫ ꯊꯥꯏꯅꯒꯤ ꯂꯩꯔꯥꯡ ꯃꯥꯅ ꯅꯥꯞꯄꯗ ꯊꯦꯠꯂꯒ ꯄꯥꯈꯪ ꯃꯥꯅ ꯄꯥꯎꯈꯨꯝ ꯈꯪꯖꯕ ꯃꯇꯝꯒꯤ ꯆꯝꯖꯕ ꯊꯃꯣꯏꯒꯤ ꯑꯣꯏꯕ ꯃꯔꯤꯗꯨꯅ ꯑꯅꯦꯝ ꯑꯋꯥꯡ ꯈꯜꯂꯨꯗꯅ ꯃꯆꯥ ꯃꯆꯥꯁꯨ ꯄꯨꯟꯁꯤ ꯂꯩꯄꯨꯟ ꯁꯦꯝꯒꯦ ꯈꯟꯖꯔꯤꯕ ꯃꯔꯨꯞ ꯑꯅꯤꯅꯤ꯫ ꯑꯁꯨꯝꯅ ꯅꯨꯃꯤꯠ ꯅꯤꯅꯤ ꯍꯨꯝꯅꯤꯗꯤ ꯂꯩꯁꯤ ꯂꯦꯅꯤꯟ ꯍꯣꯏꯗ ꯂꯩꯅꯕ ꯃꯃꯥ ꯕꯤꯃꯣꯂꯥꯒꯤ ꯃꯇꯨꯡ ꯏꯟꯅꯗꯨꯅ ꯂꯥꯛꯏ꯫ ꯂꯦꯅꯤꯟꯗꯤ ꯃꯃꯥꯅ ꯂꯩꯁꯤꯕꯨ ꯂꯧꯕ ꯆꯠꯈꯤꯕꯗꯒꯤ ꯍꯔꯥꯎꯕꯅ ꯑꯃꯨꯛꯇꯩꯕ ꯑꯎꯕ ꯈꯨꯗꯤꯡ ꯄꯪꯀꯣꯟꯗ ꯀꯣꯟꯅꯤꯡꯕ ꯍꯥꯏꯕꯗꯨ ꯑꯣꯏꯔꯦ꯫ ꯂꯩꯁꯤꯗꯤ ꯂꯦꯅꯤꯟ ꯂꯩꯔꯝꯅꯤ ꯍꯥꯏꯕꯒꯤ ꯋꯥꯈꯜꯁꯨ ꯑꯃꯠꯇ ꯈꯜꯂꯨꯗꯦ꯫ ꯏꯆꯝ ꯆꯝꯅ ꯏꯃꯨꯡꯒꯤ ꯐꯤꯔꯣꯏꯒꯤ ꯊꯕꯛ ꯃꯇꯦꯡ ꯄꯥꯡꯕ ꯆꯠꯂꯤꯕꯅꯤ ꯈꯟꯗꯨꯅ ꯑꯗꯨꯃꯛ ꯂꯩꯔꯤ꯫ ꯁꯨꯃꯥꯡ ꯌꯧꯔꯛꯄꯗ ꯂꯦꯅꯤꯟꯁꯨ ꯉꯥꯏꯗꯨꯅ ꯂꯩꯔꯝꯃꯤ꯫ ꯂꯦꯅꯤꯟ ꯌꯥꯝ ꯍꯔꯥꯎꯅ, "ꯂꯥꯛꯑꯦꯗꯅ ꯅꯨꯄꯤ ꯑꯃ!" ꯂꯩꯁꯤꯗ ꯅꯣꯛꯂꯒ, "ꯑꯧ, ꯍꯩꯅꯒꯗ꯭ꯔꯣ ꯑꯩꯈꯣꯏꯗ ꯂꯩꯕꯁꯤꯕꯣ?" "ꯄꯩꯁꯥ ꯄꯥꯏꯕ ꯌꯨꯝꯅꯤꯅ ꯌꯥꯅꯤꯗ, ꯅꯠꯇ꯭ꯔꯣ ꯃꯃꯥ?" ꯕꯤꯃꯣꯂꯥ ꯑꯅꯤꯗꯨꯅ ꯀꯨꯏꯅꯗꯅ ꯋꯥꯔꯤ ꯁꯥꯕꯁꯤꯗ ꯅꯣꯛꯐꯦꯠ ꯇꯧꯖꯩ꯫ ꯑꯗꯨꯒ ꯈꯨꯝꯃꯛꯏ, "ꯍꯩꯅꯅꯤꯗ, ꯍꯩꯅꯅꯤꯗ, ꯃꯁꯤꯅ ꯍꯥꯏꯗꯣꯔꯛꯄꯁꯤꯗꯤꯕ꯫" ꯂꯩꯁꯤꯅ ꯅꯨꯄꯥꯗ ꯈꯔ ꯀꯣꯏꯗꯕ ꯍꯥꯏꯕꯕꯨ ꯂꯦꯅꯤꯟꯅꯤ꯫ ꯃꯔꯝꯗꯤ ꯃꯥꯒ ꯅꯨꯡꯇꯤꯒꯤ ꯁ꯭ꯀꯨꯜ ꯆꯠꯃꯤꯟꯅꯕꯒꯤꯅꯤ, ꯑꯃꯁꯨꯡ ꯕꯤꯃꯣꯂꯥꯒ ꯃꯃꯥꯒꯁꯨ ꯇꯤꯟꯅꯕꯒꯤꯅꯤ, ꯑꯗꯨꯒ ꯂꯩꯀꯥꯏ ꯃꯁꯦꯟꯁꯨ ꯑꯣꯏꯕꯒꯤꯅꯤ꯫ ꯂꯩꯁꯤꯅ ꯂꯦꯅꯤꯟꯗ ꯑꯣꯟꯁꯤꯜꯂꯒ, "ꯅꯣꯏꯒꯤ ꯏꯅꯥꯛ ꯈꯨꯟꯕꯒꯤ ꯌꯨꯝꯁꯦ ꯆꯪꯂꯒꯦꯀꯣ꯫" ꯑꯁꯤ ꯍꯥꯏꯔꯝꯂꯒ ꯂꯩꯁꯤꯗꯨ ꯆꯪꯈ꯭ꯔꯦ꯫ ꯂꯦꯅꯤꯟꯅ, "ꯅꯣꯏꯒꯤ ꯅꯠꯇꯦ, ꯅꯪꯒꯤ ꯑꯣꯏꯔꯗꯕꯅꯤ," ꯃꯄꯨꯛꯅꯤꯡꯗ ꯇꯨꯃꯤꯟꯅ ꯈꯜꯂꯤ꯫ ꯁꯨꯃꯥꯡꯗꯒꯤ ꯂꯦꯅꯤꯟꯗꯨ ꯂꯩꯁꯤꯅ ꯆꯪꯈꯤꯕꯗꯨ ꯇꯨꯃꯤꯟ ꯌꯦꯡꯗꯨꯅ ꯂꯩꯍꯧꯏ꯫ ꯁꯣꯝꯗꯅ ꯕꯤꯀꯤꯗꯤ ꯂꯩꯁꯤꯕꯨ ꯅꯤꯡꯁꯤꯡꯗꯕ ꯅꯨꯃꯤꯠ ꯌꯥꯎꯗꯦ꯫ ꯃꯥꯒꯤ ꯋꯥꯈꯜꯅ ꯑꯌꯥꯝꯕ ꯃꯇꯝꯗ ꯈꯜꯂꯤ꯫ ꯅꯨꯃꯤꯗꯥꯡ ꯋꯥꯏꯔꯝ ꯕꯤꯀꯤ ꯂꯥꯏꯔꯤꯛ ꯄꯥꯔꯤꯉꯩ ꯅꯤꯔꯖ ꯕꯤꯀꯤ ꯍꯣꯏꯗ ꯁꯠ ꯐꯥꯎꯖꯤꯜꯂꯛꯏ꯫ ꯅꯤꯔꯖ ꯎꯕꯗ ꯒꯤꯇꯥꯅ, "ꯍꯩꯃꯥ, ꯏꯆꯥ ꯂꯥꯛꯏꯕ꯭ꯔꯥ? ꯎꯗꯕ ꯀꯨꯏꯔꯦꯗ ꯏꯆꯥꯗꯤ꯫ ꯃꯃꯥꯁꯨ ꯀꯨꯏꯔꯦ ꯎꯗꯕ꯫ ꯕꯤꯀꯤꯗꯣ ꯃꯥꯒꯤ ꯀꯥꯗ ꯂꯩꯕꯅꯤ꯫ ꯆꯪꯉꯣ, ꯆꯪꯉꯣ, ꯏꯃꯥ ꯆꯥ ꯂꯣꯟꯕꯤꯔꯛꯀꯦꯀꯣ꯫" "ꯍꯣꯏ, ꯃꯥ꯫" ꯅꯤꯔꯖ ꯕꯤꯀꯤꯒꯤ ꯀꯥꯗ ꯆꯪꯂꯛꯏ꯫ ꯕꯤꯀꯤ ꯂꯥꯏꯔꯤꯛ ꯄꯥꯔꯒ ꯂꯩꯔꯝꯕꯗꯨꯗ ꯅꯤꯔꯖꯅ, "ꯌꯥꯗꯦꯀꯣ, ꯐꯖꯅꯒ ꯄꯥꯊꯔꯝꯃꯤꯖꯥꯠꯅꯤꯅꯦ꯫ ꯑꯦ, ꯀꯔꯣꯝꯗꯅꯣ ꯑꯃꯨꯛ ꯐꯠ ꯐꯥꯎꯖꯤꯜꯂꯛꯏꯁꯤꯅ?" "ꯇ꯭ꯌꯨꯁꯟꯒꯤ ꯐꯣꯔꯝ ꯊꯥꯔꯅꯤ ꯍꯥꯏ ꯍꯌꯦꯡ, ꯑꯗꯨꯗꯨꯒꯤ ꯍꯥꯏꯒꯦꯅ ꯆꯪꯂꯛꯏꯕ꯫" "ꯑꯣ, ꯑꯗꯨ ꯅꯪꯗꯤ ꯀꯥꯏ ꯆꯠꯂꯨꯔꯤꯕ?" "ꯃꯃꯥꯒꯤ ꯃꯄꯥꯝ ꯆꯠꯂꯨꯕꯅꯦ, ꯑꯗꯨꯗ ꯆꯪꯂꯛꯏꯅꯦ ꯏꯕꯨꯡꯉꯣ꯫" "ꯐꯔꯦꯅꯦ ꯑꯗꯨꯗꯤ, ꯆꯥꯒ ꯊꯛꯈ꯭ꯔꯣ, ꯋꯥꯔꯤ ꯑꯝꯇ ꯁꯥꯈꯤꯁꯦ꯫" "ꯑꯆꯥꯄꯣꯠꯇꯤ ꯌꯥꯎꯗ꯭ꯔꯣ ꯍꯥꯏꯁꯦ? ꯆꯥ ꯈꯛꯇꯔꯣ?" "ꯌꯥꯎꯅꯤꯍꯦ, ꯊꯣꯔꯥꯕꯤꯁꯤꯗꯤꯕ꯫ ꯑꯗꯣ ꯋꯥꯔꯤꯕꯨ ꯀꯩ ꯋꯥꯔꯤꯅꯣꯕ? ꯁꯥꯔꯁꯤꯅꯦ꯫" ꯕꯤꯀꯤ ꯁꯣꯔ ꯑꯁꯥꯡꯕ ꯑꯃ ꯍꯣꯟꯗꯣꯛꯂꯒ, "ꯂꯩꯁꯤꯁꯦ, ꯆꯤꯡꯂꯦꯝꯕꯤꯅ ꯍꯥꯏꯕꯗ ꯄꯩꯁꯥ ꯌꯥꯝ ꯄꯥꯏꯗꯦ ꯍꯥꯏꯔꯤ, ꯃꯄꯥꯁꯨ ꯂꯩꯇ꯭ꯔꯦ꯫ ꯑꯩꯗꯤ ꯋꯥꯔꯤꯗꯤ ꯀꯌꯥꯒ ꯁꯥꯟꯅꯗ꯭ꯔꯤꯕꯅꯤꯅ ꯐꯖꯅꯗꯤ ꯈꯪꯗ꯭ꯔꯦ꯫ ꯐꯣꯟꯁꯨ ꯄꯥꯏꯗꯦ, ꯃꯥꯗꯤ ꯋꯥꯔꯤ ꯁꯥꯗꯧꯁꯨ꯫" ꯃꯈꯥ ꯇꯥꯕ ꯅꯪꯗ꯭ꯔꯤꯉꯩꯗ ꯅꯤꯔꯖꯅ, "ꯑꯗꯣ ꯑꯃ ꯂꯩꯔꯒ ꯄꯤꯁꯦ ꯍꯥꯏꯔꯣ?" "ꯑꯁ, ꯅꯠꯇꯦꯃꯤ, ꯇ꯭ꯌꯨꯁꯟꯒꯤ ꯐꯣꯔꯝꯗꯣ ꯃꯥꯒꯤꯁꯨ ꯂꯧꯕꯤꯔꯁꯤꯔꯥ ꯍꯌꯦꯡꯗꯣ?" "ꯐꯣꯔꯝꯗꯨꯕꯨꯗꯤ ꯑꯔꯥꯏꯕꯅꯤꯅꯦ, ꯂꯨꯄꯥ 100ꯔ 200ꯔ ꯈꯛꯇ ꯊꯥꯖꯟꯕꯅꯤ, ꯄꯩꯁꯥꯒꯤꯕꯨꯗꯤ ꯀꯩꯝ ꯈꯜꯂꯨꯅꯨ꯫ ꯃꯉꯣꯟꯗ ꯀꯔꯦꯝꯅꯕ ꯑꯣꯏꯅ ꯊꯣꯛꯂꯣꯏꯗ꯭ꯔꯣ? ꯄꯩꯁꯥꯁꯨ ꯄꯥꯏꯗꯦ ꯍꯥꯏ꯫" "ꯄꯩꯁꯥꯁꯨ ꯑꯦꯗꯃꯤꯁꯟ ꯇꯧꯅꯕ ꯄꯨꯂꯞ ꯄꯤꯈꯤꯁꯦ꯫" "ꯑꯦ, ꯄꯩꯁꯥ ꯌꯥꯝ ꯄꯥꯏꯈꯤꯕꯩ ꯃꯑꯣꯡ ꯂꯥꯕ? ꯁꯕꯖꯦꯛ ꯃꯔꯤꯒꯤꯅꯦ, 6000 6 ꯑꯣꯏꯔꯗꯤ 24,000꯫ ꯅꯨꯄꯥ ꯅꯪꯕꯨ ꯅꯨꯄꯤꯗꯨꯗ ꯌꯥꯝ ꯊꯥꯗꯔꯨꯅꯨꯗ꯫" "ꯁꯤꯗꯤ ꯅꯨꯡꯁꯤꯕꯩ ꯋꯥꯐꯝ ꯉꯥꯛꯇꯁꯨ ꯅꯠꯇꯦ, ꯁꯨꯝ ꯃꯇꯦꯡ ꯄꯥꯡꯕꯒꯨꯝꯕꯅꯤ꯫ ꯑꯗꯣ ꯄꯩꯁꯥꯗꯤ ꯂꯩꯔꯕꯣ ꯅꯪ?" "ꯄꯩꯁꯥꯕꯨꯗꯤꯅꯦ, ꯑꯩꯅ ꯇꯨꯡꯁꯤꯟꯕꯩꯒ, ꯑꯗꯨꯒ ꯆꯥꯛꯀꯧꯕꯗ ꯕꯣꯕꯣꯛꯍꯣꯏ ꯃꯃꯥꯍꯣꯏ ꯃꯌꯥꯝ ꯃꯌꯥꯝ ꯄꯤꯔꯛꯄꯒꯤ 30,000ꯃꯨꯛ ꯈꯛꯇꯤ ꯂꯩꯕꯅꯤ꯫" "ꯅꯩꯔꯦꯍꯦ ꯅꯨꯄꯥ ꯅꯪ, ꯇꯨꯡꯁꯤꯟꯕꯀꯥꯗꯤ ꯌꯥꯝ ꯊꯤꯅ ꯍꯩꯔꯝꯃꯦ, ꯀꯛꯆꯦꯡꯗꯧꯅ꯫ ꯑꯁ, ꯐꯔꯦꯁꯦ, ꯋꯥꯊꯤ ꯉꯥꯡꯅꯨ꯫ ꯑꯗꯣ ꯍꯌꯦꯡꯗꯤꯀꯣ, ꯅꯪ ꯑꯅꯤꯔꯛ ꯂꯧꯒꯗꯧꯅꯤꯀꯣ꯫" "ꯑꯩ ꯇꯧꯒꯦꯁꯦ, ꯑꯗꯨꯒꯤꯗꯤ ꯀꯩꯝ ꯈꯜꯂꯨꯅꯨ꯫" ꯇꯟꯖꯥꯗꯨꯗ ꯒꯤꯇꯥꯁꯨ ꯆꯥ ꯄꯨꯗꯨꯅ ꯆꯪꯂꯛꯏ꯫ "ꯁꯦ, ꯁꯦ, ꯆꯥꯁꯦ ꯂꯧꯅꯔꯣꯁꯦ꯫ ꯅꯤꯔꯖ, ꯆꯥ ꯄꯥꯏꯌꯨ, ꯑꯆꯥꯄꯣꯠꯁꯨ ꯁꯦ꯫" ꯕꯤꯀꯤꯅ ꯍꯥꯏꯔꯛꯄꯅꯤ꯫ ꯑꯗꯨꯗ ꯃꯃꯥꯗ ꯑꯃꯨꯛ ꯑꯣꯟꯁꯤꯜꯂꯒ, "ꯃꯃꯥ, ꯍꯌꯦꯡ ꯇ꯭ꯌꯨꯁꯟ ꯐꯣꯔꯝ ꯊꯥꯅꯤ ꯍꯥꯏꯌꯦ, ꯑꯗꯨ ꯍꯥꯏꯕ ꯂꯥꯛꯏꯅꯦ ꯍꯦꯔꯣꯁꯦ꯫" "ꯀꯩ ꯁꯕꯖꯦꯛꯀꯤꯅꯣ ꯏꯕꯨꯡꯉꯣ?" "ꯃꯃꯥ, ꯕꯥꯏꯑꯣꯒ ꯀꯦꯃꯤꯁꯇ꯭ꯔꯤꯒꯒꯤꯅꯦ꯫ ꯗꯦꯠ 2ꯗꯅ ꯃꯦꯊꯁꯀꯤ ꯊꯥꯅꯤ ꯍꯥꯏ꯫" "ꯐꯔꯦ, ꯐꯔꯦ, ꯑꯗꯨꯗꯤ ꯅꯣꯏ ꯑꯗꯨꯝ ꯆꯠꯂꯒꯦꯔꯣ? ꯃꯃꯥ ꯂꯧꯕꯤꯌꯨ ꯍꯥꯏꯕ꯭ꯔꯣ?" "ꯑꯩꯈꯣꯏ ꯑꯗꯨꯝ ꯂꯧꯔꯒꯦꯗ, ꯃꯃꯥ꯫" ꯕꯤꯀꯤ ꯋꯥꯈꯜꯗ ꯃꯪꯗꯨꯅ ꯍꯧꯈ꯭ꯔꯕ ꯊꯧꯗꯣꯛꯁꯤꯡ ꯅꯤꯡꯁꯤꯡꯂꯝꯕꯗꯨ ꯕꯣꯏꯅꯥꯎꯅ ꯕ꯭ꯔꯦꯛ ꯈꯪꯐꯥ ꯐꯥꯕꯗ ꯃꯁꯥꯗꯣ ꯈꯪꯄ꯭ꯔꯦꯛ ꯍꯦꯛ ꯈꯪꯉꯤ꯫ ꯃꯁꯥꯗꯨ ꯃꯃꯥꯡꯂꯣꯝꯗ ꯎꯞꯁꯤꯟꯒꯦ ꯇꯧꯏ꯫ ꯕꯤꯀꯤ ꯕꯣꯏꯅꯥꯎꯗ ꯆꯩꯒꯦ ꯇꯧꯕꯅꯤ, ꯑꯗꯨꯕꯨ ꯕꯣꯏꯅꯥꯎꯗꯨ ꯃꯆꯤꯟꯗꯨꯗ ꯀꯔꯤ ꯀꯔꯤꯅꯣ ꯄꯉꯥꯡꯗ ꯉꯥꯡꯂꯤ꯫ "ꯁꯟ ꯂꯣꯏꯔꯒꯅꯦ, ꯂꯝꯕꯤ ꯃꯌꯥꯏꯗ ꯍꯦꯛꯇ ꯊꯥꯗꯣꯛꯏꯁꯤꯕꯨ ꯁꯤꯔꯝꯃꯣꯏꯗ꯭ꯔꯥꯕ ꯌꯦꯡꯉꯨ꯫ ꯊꯧꯔꯤꯋꯣ ꯀꯩꯋꯣ ꯄꯦꯜꯂꯕꯅꯦ ꯑꯩꯗꯤ꯫" ꯕꯤꯀꯤ ꯕꯣꯏꯅꯥꯎꯗ ꯑꯣꯟꯁꯤꯜꯂꯒ, "ꯌꯥꯔꯦ ꯇꯣ, ꯈꯔ ꯉꯥꯡꯂꯗꯤ꯫ ꯀꯩꯁꯨ ꯊꯣꯏꯗꯣꯛꯄ ꯌꯥꯎꯗꯕ ꯅꯠꯇ꯭ꯔꯣ?" "ꯇꯥꯃꯣ, ꯁꯤꯕꯨ ꯌꯥꯔꯤꯕ꯭ꯔꯥꯕ? ꯊꯣꯝꯃꯗꯤ ꯊꯣꯝꯃꯦ ꯍꯥꯏꯅꯤꯅꯦ꯫ ꯊꯣꯝꯗꯅꯕ ꯊꯩꯗꯣꯛꯄꯗ ꯑꯃꯨꯛ ꯁꯤꯔꯝꯃꯗꯤ ꯀꯝꯗꯧꯅꯤ?" "ꯌꯥꯔꯦꯗ, ꯇꯣꯛꯑꯣ, ꯌꯦꯡꯂ ꯌꯦꯡꯂꯒ ꯊꯧꯔꯣ꯫ ꯆꯠꯂꯣ ꯌꯥꯔꯦ꯫" ꯕꯣꯏꯅꯥꯎ ꯕꯤꯀꯤꯗ ꯋꯥꯔꯤ ꯁꯥꯔꯛꯏ꯫ "ꯇꯥꯃꯣꯁꯦ ꯃꯦꯁꯤꯗ ꯇꯝꯂꯛꯄ꯭ꯔꯣ?" "ꯎꯝ, ꯇꯝꯂꯛꯑꯦ꯫" ꯕꯤꯀꯤ ꯃꯃꯥꯏꯗꯨ ꯊꯣꯡꯅꯥꯎꯗ ꯑꯣꯟꯊꯣꯛꯑꯒ ꯋꯥ ꯃꯈꯥ ꯇꯥꯔꯛꯏ꯫ "ꯄꯨꯟꯁꯤꯁꯦ ꯑꯉꯛꯄꯅꯦ ꯕꯣꯏꯅꯥꯎ꯫ ꯈꯣꯡꯊꯥꯡ ꯈꯨꯗꯤꯡꯒꯤ ꯄꯨꯟꯁꯤꯒꯤ ꯃꯆꯠꯁꯦ ꯍꯣꯡꯂꯤ꯫ ꯄꯨꯟꯁꯤ ꯈꯣꯡꯆꯠꯁꯦ ꯊꯣꯡ ꯑꯃꯈꯛꯇꯅꯤ ꯄꯥꯜꯂꯤꯁꯦ꯫ ꯊꯣꯛꯄ ꯆꯠꯈꯤꯕ ꯈꯛ ꯌꯥꯕ, ꯑꯗꯨꯕꯨ ꯑꯃꯨꯛ ꯍꯜꯂꯛꯄꯗꯤ ꯌꯥꯗꯕ꯫ ꯉꯁꯤꯒꯤ ꯃꯤꯀꯨꯞꯁꯦ ꯀꯔꯤꯁꯨ ꯂꯩꯇꯅ ꯈꯜꯂꯝꯕ ꯌꯥꯏ, ꯑꯗꯨꯕꯨ ꯃꯇꯝ ꯈꯔꯒꯤ ꯃꯇꯨꯡꯗꯗꯤ ꯌꯥꯝ ꯅꯨꯡꯁꯤꯔꯛꯀꯅꯤ꯫ ꯑꯉꯥꯡ ꯑꯣꯏꯔꯤꯉꯩꯒꯤ ꯐꯣꯇꯣ ꯎꯕꯗ ꯌꯥꯝ ꯅꯨꯡꯁꯤꯕ ꯐꯥꯎꯕꯗꯣ, ꯑꯗꯨꯒꯨꯝꯕ ꯉꯥꯛꯇꯅꯤ ꯄꯨꯟꯁꯤꯒꯤ ꯃꯤꯀꯨꯞ ꯈꯨꯗꯤꯡꯁꯦ꯫ ꯃꯇꯝꯒꯤ ꯈꯣꯡꯆꯠꯅꯤ꯫ ꯆꯠꯄꯨ ꯆꯠꯈ꯭ꯔꯕ ꯑꯗꯨꯃꯛ ꯆꯠꯈ꯭ꯔꯒꯗꯧꯅꯤ꯫" ꯕꯤꯀꯤꯅ ꯍꯥꯏꯔꯤꯕ ꯃꯌꯥꯝꯁꯤ ꯕꯣꯏꯅꯥꯎꯗꯤ ꯑꯥꯔꯊ ꯈꯪꯗꯦ꯫ ꯋꯥꯍꯩꯒꯤ ꯑꯥꯔꯊ ꯈꯪꯗꯕ ꯍꯥꯏꯕꯗꯤ ꯅꯨꯡꯗ ꯐꯣꯡꯗꯣꯛꯂꯤꯕꯗꯨ ꯈꯟꯖꯤꯜꯂꯨꯗꯦ ꯍꯥꯏꯕꯅꯤ꯫ ꯑꯁꯨꯝꯅ ꯄꯨꯟꯁꯤ ꯀꯌꯥꯗꯤ, ꯄꯨꯟꯁꯤꯒꯤ ꯇꯥꯡꯀꯛ ꯀꯌꯥꯁꯤ ꯍꯜꯂꯛꯂꯔꯣꯏꯗꯕꯅꯤ, ꯀꯥꯎꯗꯨꯅ ꯆꯠꯈ꯭ꯔꯕꯅꯤ꯫ ꯕꯣꯏꯅꯥꯎꯅ ꯐꯠ ꯈꯨꯝꯂꯛꯏ, "ꯀꯕꯤ ꯀꯅꯥꯒꯤ ꯁꯩꯔꯦꯡꯅꯣ ꯇꯥꯃꯣ?" "ꯀꯅꯥꯒꯤꯁꯨ ꯅꯠꯇꯦꯗ, ꯇꯥꯗ ꯇꯥꯁꯤꯜꯂꯨ꯫ ꯅꯪꯗꯤ ꯀ꯭ꯂꯥꯁ ꯀꯌꯥ ꯐꯥꯎꯕ ꯇꯝꯍꯧꯔꯕ?" "ꯑꯁ, ꯍꯥꯏꯗꯣꯛꯄꯒ ꯏꯀꯥꯏꯕ ꯋꯥꯅꯤꯗ ꯂꯥꯏꯔꯤꯛꯀꯤ ꯃꯇꯥꯡꯁꯦ ꯇꯥꯃꯣ꯫" "ꯀꯩꯗꯧꯒꯦ ꯑꯗꯨꯕꯣ? ꯑꯗꯨꯝ ꯍꯥꯏꯔꯛꯎꯁꯦ꯫" "ꯇꯥꯃꯣ, ꯀ꯭ꯂꯥꯁ 10 ꯐꯥꯎꯗꯤ ꯏꯟꯅ ꯀꯥꯎꯅꯗꯅ ꯑꯗꯨꯝ ꯂꯣꯏꯁꯤꯜꯂꯦ꯫ ꯑꯗꯨꯗꯗꯤ ꯗꯤꯗꯤ ꯂꯣꯏꯁꯤꯜꯂꯦ ꯇ꯭ꯔꯦꯛꯇꯔꯗ꯫" ꯕꯤꯀꯤ ꯕꯣꯏꯅꯥꯎꯒꯤ ꯋꯥꯗꯨꯗ ꯉꯛꯇꯨꯅ, "ꯏ, ꯀꯩꯅꯣ ꯗꯤꯗꯤ ꯍꯥꯏꯗꯤ?" "IAS ꯑꯣꯏꯔꯁꯨ ꯂꯣꯏ ꯈꯪꯅꯤ ꯍꯥꯏꯕ ꯂꯩꯇꯦ ꯁ꯭ꯋꯥꯏ ꯃꯇꯥꯡꯁꯤꯗꯤ ꯇꯥꯃꯣ, ꯑꯩꯈꯣꯏꯒꯤꯅꯦ꯫ ꯑꯗꯣ ꯈꯪꯅꯕ ꯍꯥꯏꯕꯤꯔꯣꯗꯅ꯫" "ꯇꯥꯃꯣ, ꯗꯤꯗꯤ ꯍꯥꯏꯗꯤꯅꯦ, ꯗꯤꯄ꯭ꯂꯣꯃꯥ ꯑꯣꯐ ꯗ꯭ꯔꯥꯏꯚꯤꯡ ꯍꯥꯏꯕ꯫" "ꯑꯦ, ꯏꯁ, ꯑꯗꯨꯁꯨ ꯇ꯭ꯔꯦꯛꯇꯔꯗ? ꯀꯅꯥꯅ ꯁꯥꯔꯇꯤꯐꯤꯀꯦꯠ ꯄꯤꯔꯤꯕ?" "ꯑꯩꯈꯣꯏ ꯏꯀꯨꯕꯣꯛꯅ꯫" ꯕꯤꯀꯤ ꯅꯣꯛꯄ ꯈꯥꯡꯕ ꯉꯝꯗ꯭ꯔꯗꯨꯅ ꯍꯦꯟꯅ ꯍꯦꯟꯅ ꯅꯣꯛꯊꯣꯔꯛꯏ, ꯑꯗꯨꯒ ꯍꯥꯏꯔꯛꯏ, "ꯏꯁ, ꯅꯀꯨꯕꯣꯛꯅ ꯍꯥꯏꯕ ꯍꯧꯖꯤꯛꯀꯤꯗꯣ?" ꯇꯥꯃꯣ, ꯐꯤꯂꯝꯒ ꯃꯥꯟꯕꯅꯤꯅꯦ ꯑꯩ ꯋꯥꯔꯤꯁꯦ꯫ ꯑꯗꯣ ꯀꯃꯥꯏ ꯀꯃꯥꯏ ꯇꯧꯕꯅꯣꯕ? ꯑꯝꯇ ꯍꯥꯏꯌꯨꯗꯅ ꯇꯥꯁꯦ꯫ ꯌꯥꯝ ꯅꯨꯡꯁꯤꯕ ꯋꯥꯔꯤꯅꯤꯗ ꯇꯥꯃꯣ꯫ 10 ꯄꯥꯁ ꯇꯧꯕꯒꯅꯦ, ꯑꯩꯁꯨ ꯑꯩꯈꯣꯏ ꯏꯀꯨꯕꯣꯛꯀꯤ ꯇ꯭ꯔꯦꯛꯇꯔꯗꯣ ꯑꯗꯨꯝ ꯊꯧꯔꯦ, ꯃꯆꯥꯅꯨꯄꯤ ꯂꯨꯝꯕ ꯑꯣꯏꯅ꯫" ꯕꯤꯀꯤ ꯃꯉꯛ ꯊꯥꯡꯒꯠꯂꯒ, "ꯑꯗꯨꯛ ꯑꯉꯥꯡ ꯑꯣꯏꯅ 10 ꯄꯥꯁ ꯇꯧꯗ ꯉꯥꯏꯔꯤꯉꯩꯗ ꯇ꯭ꯔꯦꯛꯇꯔ ꯊꯧꯔꯕ꯭ꯔꯥ?" "ꯀꯔꯥꯏꯗꯩ ꯑꯉꯥꯡ ꯑꯣꯏꯕꯅꯣꯗ? 10ꯗ ꯑꯍꯨꯝꯂꯛꯅꯤ ꯊꯥꯔꯤꯁꯦ꯫ ꯀ꯭ꯂꯥꯁ 7, 8ꯇꯁꯨ ꯑꯃꯨꯛ ꯍꯟꯖꯤꯜꯂꯤ꯫ ꯆꯍꯤꯒ 20 ꯆꯪꯂꯛꯑ ꯄꯣꯠꯅꯤꯗ ꯇꯥꯃꯣ꯫" "ꯑꯣꯍꯣ, ꯑꯗꯨꯒꯨꯝꯕ ꯑꯃꯁꯨ ꯂꯩꯕ ꯑꯣꯏꯔꯦ꯫" "ꯑꯗꯨꯗꯩꯗꯤꯅꯦ, ꯁꯪꯕ ꯀꯟꯃꯟꯗꯅ ꯑꯩꯅ ꯐꯪꯂꯦꯗꯅ ꯑꯩꯈꯣꯏ ꯁꯥꯏꯁꯦ꯫ ꯑꯗꯩꯗꯤ ꯏꯀꯨꯕꯣꯛꯅ ꯀꯔꯤ ꯀꯔꯤꯅꯣ ꯇꯧꯔꯒ ꯇꯥꯃꯣꯒꯤ ꯅꯥꯛꯇ ꯄꯣꯁꯇꯤꯡ ꯂꯥꯛꯏꯁꯤꯅꯤ꯫" "ꯑꯣ, ꯅꯨꯄꯤ ꯑꯐꯕꯅꯤꯅꯦ꯫" "ꯑꯩꯈꯣꯏ ꯏꯀꯨꯕꯣꯛꯅ ꯍꯦꯟꯅ ꯐꯔꯦꯗ꯫" "ꯌꯥꯝ ꯐꯩ꯫" ꯕꯤꯀꯤ ꯒꯥꯔꯤ ꯇꯣꯡꯅ ꯇꯣꯡꯅ ꯍꯧꯈ꯭ꯔꯕ ꯄꯨꯟꯁꯤꯒꯤ ꯇꯥꯡꯀꯛꯁꯤꯡꯗꯨ ꯑꯃꯨꯛ ꯅꯤꯡꯁꯤꯡꯂꯛꯏ꯫ ꯂꯩꯁꯤ ꯅꯨꯃꯤꯗꯥꯡꯒꯤ ꯆꯥꯛ ꯊꯣꯡꯂꯤꯉꯩꯗ ꯂꯦꯅꯤꯟꯗꯨ ꯏꯁꯩ ꯉꯪ ꯉꯪꯗꯨꯅ ꯆꯪꯂꯛꯏ꯫ ꯍꯥꯏꯒꯦ ꯈꯟꯕ ꯋꯥꯍꯩꯁꯨ ꯁꯨꯡꯍꯥꯏ ꯍꯥꯏ ꯉꯝꯗꯦ, ꯇꯧꯒꯦ ꯈꯟꯕ ꯏꯇꯧꯁꯨ ꯄꯥꯡꯊꯣꯛꯄ ꯉꯝꯗꯦ꯫ ꯂꯦꯅꯤꯟꯅ ꯃꯨꯟꯗꯥ ꯅꯨꯡꯉꯥꯏꯅ ꯂꯥꯛꯄꯗꯨꯗ ꯂꯩꯁꯤꯅ, "ꯌꯥꯝ ꯅꯨꯡꯉꯥꯏꯕ ꯃꯥꯜꯂꯤꯗ꯫" "ꯌꯥꯝ ꯊꯤꯅ ꯅꯨꯡꯉꯥꯏꯈ꯭ꯔꯖꯥꯠꯅꯤ꯫" "ꯀꯩꯒꯤꯅꯣ ꯍꯥꯏꯁꯤꯕꯣ?" "ꯅꯪ ꯂꯥꯛꯄꯩꯅꯤꯗꯅ꯫" "ꯏꯁ, ꯑꯗꯨꯗꯤ ꯍꯌꯦꯡꯅꯦ ꯑꯩ ꯆꯠꯈ꯭ꯔꯀꯥꯟꯗ ꯀꯞꯍꯧ ꯇꯥꯔꯦꯅꯦ꯫" ꯂꯩꯁꯤꯅ ꯐꯥꯒꯤ ꯑꯣꯏꯅ ꯍꯥꯏꯔꯛꯄ ꯋꯥꯍꯩꯗ ꯂꯦꯅꯤꯟꯗꯤ ꯊꯃꯣꯏꯗ ꯄꯦꯜꯂꯤꯕꯅꯤ꯫ ꯂꯩꯁꯤꯁꯤ ꯂꯦꯅꯤꯟꯅꯗꯤ ꯌꯥꯝꯅ ꯄꯥꯝꯖꯔꯤꯕꯅꯤ꯫ ꯃꯈꯣꯏꯗ ꯃꯇꯝ ꯈꯔ ꯂꯥꯛꯇꯨꯅ ꯂꯩꯕꯁꯤꯗ ꯃꯥꯗꯤ ꯑꯗꯨꯛꯀꯤ ꯃꯇꯤꯛ ꯅꯨꯡꯉꯥꯏꯖꯔꯤꯕꯅꯤ꯫ ꯂꯦꯅꯤꯟꯁꯨ ꯐꯥꯒꯤ ꯑꯣꯏꯅ, "ꯀꯞꯄꯣꯏꯗ, ꯑꯗꯣ ꯀꯩ ꯏꯟꯖꯥꯡꯅꯣ? ꯂꯥꯝꯃꯦꯗ꯫" "ꯑꯂꯨ ꯃꯅꯥ ꯏꯔꯣꯟꯕ, ꯑꯗꯨꯒꯅꯦ ꯉꯥ ꯑꯇꯥꯎꯕ ꯑꯃꯒ꯫" "ꯑꯦ, ꯏꯔꯣꯟꯕꯗꯤ ꯑꯩꯒꯤ ꯐꯦꯚꯔꯥꯏꯠꯅꯤꯅꯦ꯫" "ꯑꯗꯨꯗꯤ ꯅꯪꯗꯤ ꯆꯩꯔꯥꯎꯗꯣꯔꯦꯅꯦ ꯉꯁꯤꯗꯤ?" "ꯍꯣꯏ, ꯐꯦꯚꯔꯥꯏꯠꯅꯤꯅ꯫" ꯇꯟꯖꯥꯗꯨꯗ ꯕꯤꯃꯣꯂꯥꯁꯨ ꯆꯪꯂꯛꯏ, ꯑꯗꯨꯒ ꯂꯩꯁꯤꯗ ꯍꯥꯏꯔꯛꯏ, "ꯕꯦꯝꯃ, ꯀꯩ ꯏꯟꯖꯥꯡ ꯇꯧꯔꯕ?" "ꯕꯕꯥꯅꯅꯦ ꯉꯁꯥꯏ ꯑꯂꯨ ꯃꯅꯥꯗꯣ ꯏꯔꯣꯜꯂꯣꯅ ꯍꯥꯏꯔꯝꯃꯤ, ꯉꯥ ꯑꯃꯒ ꯇꯥꯎꯔꯦ ꯏꯃꯥ꯫" "ꯑꯇꯩꯗꯤ ꯇꯧꯗ꯭ꯔꯕ꯭ꯔꯣ ꯏꯕꯦꯝꯃ?" "ꯇꯧꯗ꯭ꯔꯦ ꯃꯃꯥ꯫ ꯃꯃꯥ, ꯏꯔꯣꯟꯕ ꯆꯥꯗꯕ꯭ꯔꯣ?" "ꯑꯩꯒꯤ ꯅꯠꯇꯦꯅꯦ, ꯁꯤꯗꯩ ꯅꯨꯄꯥꯁꯦ ꯏꯔꯣꯟꯕ ꯆꯥꯗꯕꯅꯤ꯫" ꯂꯩꯁꯤ ꯂꯦꯅꯤꯟꯗ ꯐꯩꯅ ꯌꯦꯡꯉꯤ, ꯑꯗꯨꯒ ꯃꯆꯤꯟꯗ ꯁꯣꯜꯂꯤ, "ꯃꯆꯤꯟꯒꯁꯨ ꯊꯤꯅꯦ, ꯃꯁꯛꯁꯤꯒ ꯒꯦ ꯍꯦꯛ ꯃꯥꯜꯂꯗꯅ꯫" ꯂꯦꯅꯤꯟꯗꯨ ꯏꯀꯥꯏꯗꯨꯅ ꯃꯃꯥꯗ ꯍꯥꯏꯔꯛꯏ, "ꯃꯃꯥ, ꯏꯔꯣꯟꯕ ꯆꯥꯔꯦ ꯑꯩ, ꯃꯃꯥ ꯈꯪꯗ꯭ꯔꯕꯣ?" "ꯍꯩꯃꯥ, ꯅꯪꯗꯤ ꯀꯔꯝ ꯀꯥꯟꯗꯒꯤ ꯆꯥꯔꯤꯕ?" ꯂꯦꯅꯤꯟ ꯃꯁꯥꯗꯨ ꯏꯀꯥꯏꯕꯣꯏ ꯀꯩꯕꯣꯏ ꯂꯩꯁꯤꯒꯤ ꯃꯃꯥꯡꯗ ꯐꯠ ꯈꯨꯝꯃꯛꯏ, "ꯍꯣꯔꯦꯟꯗꯩ꯫" ꯂꯩꯁꯤ ꯂꯦꯅꯤꯟꯒꯤ ꯃꯑꯣꯡꯗꯨꯗ ꯅꯣꯛꯊꯣꯔꯛꯏ꯫ ꯕꯤꯃꯣꯂꯥꯁꯨ ꯒ꯭ꯌꯥꯟ ꯃꯦꯟ ꯇꯥꯗ꯭ꯔꯦ꯫ ꯂꯦꯅꯤꯟꯅ, "ꯌꯥꯗ꯭ꯔꯦ, ꯂꯣꯏ ꯁꯣꯏꯔꯦ, ꯆꯥꯛ ꯊꯤꯔꯣ, ꯍꯣꯔꯦꯟ ꯀꯧꯔꯣ ꯌꯥꯔꯦ꯫" ꯑꯁꯤ ꯍꯥꯏꯔꯝꯂꯒ ꯂꯦꯅꯤꯟꯗꯨ ꯊꯨꯅ ꯊꯣꯛꯂꯛꯏ, ꯃꯆꯤꯟꯗ ꯑꯃꯨꯛ ꯁꯣꯜꯂꯤ, "ꯑꯩꯈꯣꯏ ꯃꯥꯁꯤꯗꯤꯕ, ꯉꯥꯏꯍꯥꯛꯇ ꯋꯥꯔꯤ ꯁꯥꯕꯁꯤꯗ ꯌꯦꯠꯈ꯭ꯔ ꯄꯣꯠꯅꯦ ꯑꯋꯣꯏꯕ꯫" ꯅꯣꯡꯉꯥꯜꯂꯛꯄꯒ ꯇꯧꯒꯗꯕ ꯊꯕꯛ ꯃꯥꯒꯤ ꯃꯥꯒꯤ ꯊꯣꯛꯄ ꯇꯧꯅꯩ꯫ ꯂꯩꯁꯤꯁꯨ ꯇꯧꯕ ꯌꯥꯕ ꯃꯇꯦꯡ ꯄꯥꯡꯁꯤꯜꯂꯤ꯫ ꯂꯦꯅꯤꯟ ꯂꯩꯁꯤ ꯁꯦꯟꯅꯕꯗ ꯑꯃꯨꯛꯇꯩꯕ ꯃꯥꯒꯤ ꯊꯕꯛ ꯑꯃ ꯑꯣꯏꯈ꯭ꯔꯦ꯫ ꯂꯩꯁꯤꯅ ꯆꯠꯂꯤꯈꯩ ꯀꯣꯏꯍꯤꯟ ꯍꯦꯛ ꯏꯟꯅꯩ꯫ ꯃꯃꯤꯠꯇꯨ ꯂꯩꯁꯤꯗ ꯑꯗꯨꯝ ꯂꯩꯈ꯭ꯔꯦ꯫ ꯃꯇꯣꯟ ꯊꯣꯛꯂꯦ ꯂꯦꯅꯤꯟꯗꯤ꯫ ꯕꯤꯃꯣꯂꯥꯁꯨ ꯍꯟꯗꯛꯀꯤ ꯃꯇꯥꯡꯁꯤ ꯏꯔꯥꯡ ꯑꯃ ꯌꯥꯝꯅ ꯐꯒꯠꯂꯤꯕꯅꯤ꯫ ꯂꯩꯁꯤꯗ ꯑꯣꯟꯁꯤꯟꯗꯨꯅ, "ꯏꯕꯦꯝꯃ, ꯑꯆꯥꯊꯥꯎꯅꯦ, ꯑꯂꯨꯅꯦ, ꯑꯗꯨꯒꯅꯦ ꯁꯤꯗ ꯏꯔꯤꯁꯦ꯫" ꯆꯦ ꯑꯃ ꯕꯤꯃꯣꯂꯥꯅ ꯂꯩꯁꯤꯗ ꯄꯤꯔꯛꯏ꯫ "ꯁꯤ ꯃꯌꯥꯝꯁꯦ ꯅꯪ ꯑꯃꯨꯛꯇ ꯂꯩꯔꯨꯆꯣ꯫ ꯀꯩꯊꯦꯜ ꯃꯆꯥꯗꯒꯤꯅꯦ ꯂꯦꯅꯤꯟꯒ ꯆꯠꯃꯤꯟꯅꯧ ꯒꯥꯔꯤꯗ꯫ ꯄꯣꯠꯁꯦ ꯌꯥꯝꯕꯅꯤꯅ ꯄꯨꯕ ꯉꯝꯂꯣꯏ꯫" ꯂꯩꯁꯤ ꯍꯣꯏ ꯍꯥꯏꯗꯨꯅ ꯄꯤꯔꯛꯂꯤꯕ ꯆꯦꯗꯨꯗ ꯌꯥꯎꯔꯤꯕꯁꯤꯡꯗꯨ ꯀꯨꯞꯅ ꯌꯦꯡꯉꯤ꯫ ꯂꯦꯅꯤꯟꯁꯨ ꯕꯤꯃꯣꯂꯥꯅ ꯍꯥꯏꯗꯨꯅ ꯂꯩꯁꯤꯒꯤ ꯃꯅꯥꯛꯇ ꯂꯥꯛꯏ꯫ ꯂꯦꯅꯤꯟꯅ, "ꯆꯠꯁꯤꯔ ꯂꯩꯁꯤ?" "ꯆꯠꯁꯤ ꯂꯥꯛꯑꯣ, ꯌꯥꯝꯃꯤ ꯂꯩꯗꯣꯏꯁꯦ, ꯊꯦꯡꯂꯅꯤꯕ꯫ ꯒꯦꯠꯇ ꯂꯩꯔꯝꯃꯣ, ꯑꯩ ꯒꯥꯔꯤ ꯊꯧꯗꯣꯔꯛꯂꯒꯦ꯫" "ꯍꯣꯏ꯫" ꯂꯦꯅꯤꯟ ꯃꯄꯨꯛꯅꯤꯡꯗ ꯈꯜꯂꯤ, "ꯈꯪꯅꯤꯕ ꯉꯁꯤꯗꯤ꯫" ꯁꯣꯝꯗ ꯅꯤꯔꯁꯀ ꯕꯤꯀꯤꯒꯁꯨ ꯇ꯭ꯌꯨꯁꯟꯒꯤ ꯐꯣꯝ ꯂꯧꯕ ꯂꯥꯛꯏ꯫ ꯑꯉꯛꯄꯅꯤ, ꯏꯁꯣꯔ ꯃꯥꯁꯨ ꯇꯟꯖꯥ ꯃꯦꯟꯖꯥ ꯆꯥꯗ꯭ꯔꯀꯥꯟꯗꯗ ꯊꯦꯡꯅꯕ ꯍꯦꯛ ꯃꯥꯜꯂꯤ꯫ ꯅꯤꯔꯁꯀ ꯕꯤꯀꯤꯒꯗꯨ ꯐꯣꯝ ꯂꯧꯔꯨꯔꯒ ꯍꯜꯂꯛꯄꯗ ꯐꯥꯁ ꯐꯨꯗ ꯑꯃꯗ ꯆꯪꯂꯛꯇꯨꯅ ꯑꯆꯥꯄꯣꯠ ꯆꯥꯁꯦꯅ ꯇꯧꯔꯤ꯫ ꯅꯤꯔꯁꯅ, "ꯅꯨꯄꯤ ꯐꯪꯕꯒꯤꯅꯦ ꯀꯣꯡꯑꯣꯅ ꯄꯨꯁꯤꯜꯂꯛꯏꯅꯦ ꯑꯩꯒꯤꯁꯦ꯫ ꯀꯩꯝꯇ ꯈꯪꯁꯤꯟꯅꯗꯦꯍꯦ, ꯇꯜꯂꯦꯍꯦ ꯇꯤꯟꯅꯗꯧꯒ ꯑꯋꯣꯏꯕ꯫" "ꯑꯄꯥꯝꯕꯗꯣ ꯑꯗꯨꯝ ꯀꯧꯔꯣ꯫ ꯄꯩꯁꯥꯗꯤꯅꯦ 1000 ꯌꯥꯎꯔꯤ꯫ ꯅꯪꯅ ꯆꯥꯗꯅ ꯂꯨꯄꯥ 300 ꯐꯥꯎ ꯆꯥꯕ ꯉꯝꯃꯣꯏ ꯏꯕꯨꯡꯉꯣ꯫" "ꯁꯦꯁ, ꯉꯁꯤꯗꯤ ꯈꯔ ꯇꯧꯗꯣꯔꯦ꯫ ꯑꯩꯁꯨ ꯉꯁꯤꯗꯤ ꯈꯔ ꯇꯧ ꯇꯥꯔꯤꯌꯦ꯫" ꯑꯁꯤ ꯍꯥꯏꯗꯨꯅ ꯅꯤꯔꯁ ꯑꯆꯥꯄꯣꯠ ꯃꯊꯪ ꯃꯊꯪ ꯀꯧꯗꯨꯅ ꯆꯥꯕ ꯍꯧꯈ꯭ꯔꯦ꯫ ꯕꯤꯀꯤꯁꯨ ꯆꯥꯕ ꯌꯥꯎꯔꯤ꯫ ꯂꯩꯁꯤꯁꯨ ꯄꯣꯠ ꯂꯩꯕ ꯂꯣꯏꯗꯨꯅ ꯍꯜꯂꯛꯄꯗ ꯂꯦꯅꯤꯟꯅ ꯑꯆꯥꯄꯣꯠ ꯆꯥꯈꯤꯁꯦ ꯍꯥꯏꯗꯨꯅ ꯆꯪꯂꯛꯏ꯫